ꯖꯩ ꯇꯨꯒꯣꯕ, ꯇꯨꯒꯣꯕꯅ ꯃꯌꯥꯝ ꯄꯨꯝꯅꯃꯛꯄꯨ ꯆꯥꯟꯕꯤꯕ ꯑꯣꯏꯁꯅꯨ꯫ ꯑꯗꯣ ꯍꯦꯜꯂꯣ ꯃꯌꯥꯝ, ꯃꯌꯥꯝ ꯄꯨꯝꯅꯃꯛ ꯀꯩ ꯀꯃꯥꯏ ꯄꯥꯜꯂꯤ? ꯃꯌꯥꯝ ꯄꯨꯝꯅꯃꯛ ꯅꯨꯡꯉꯥꯏ ꯌꯥꯏꯐ ꯄꯥꯜꯂꯝꯒꯅꯦꯅ ꯈꯜꯂꯤ꯫ ꯑꯗꯣ ꯃꯌꯥꯝ ꯎꯕꯤꯔꯤꯁꯤꯅꯤ, ꯑꯩꯈꯣꯏ ꯍꯧꯖꯤꯛ ꯄꯨꯝꯅꯃꯛ ꯂꯣꯏꯁꯤꯟꯅ ꯂꯣꯏꯔꯦ ꯗꯨꯔꯒꯥ ꯄꯨꯖꯥ ꯀꯣꯏꯕ ꯆꯠꯄꯒꯤꯗꯃꯛꯇ꯫ ꯑꯗꯣ ꯔꯨꯝꯁꯤꯗꯤ ꯌꯦꯡꯕ ꯌꯥꯗ꯭ꯔꯦ, ꯐꯤꯔꯣꯟ ꯑꯍꯟꯕ ꯁꯦꯠꯂꯦ ꯍꯥꯏꯅ ꯑꯃꯟꯕꯁꯤꯡꯁꯦ ꯂꯣꯏꯅ ꯆꯦꯈꯥꯏ ꯊꯝꯕꯤꯔꯦ ꯇꯧꯔꯤꯕ꯫ ꯑꯗꯣ ꯌꯦꯡꯁꯦ, ꯑꯅꯧꯕ ꯇꯦꯛꯀꯁꯦ ꯂꯣꯏ ꯇꯥ ꯂꯩꯔꯦ, ꯑꯅꯧꯕ ꯐꯤꯔꯣꯟꯒꯤ꯫ ꯑꯗꯣ ꯑꯦꯛꯆꯨꯋꯦꯂꯤ ꯃꯌꯥꯝ, ꯑꯩ ꯉꯁꯤ ꯒꯥꯔꯤ ꯄꯨꯔꯔꯣꯏ, ꯃꯔꯝꯗꯤ ꯇ꯭ꯔꯥꯐꯤꯛ ꯖꯥꯝ ꯃꯔꯛꯇ ꯒꯥꯔꯤ ꯊꯧꯕꯁꯦ ꯌꯥꯝ ꯋꯥꯏ꯫ ꯑꯗꯨꯅ ꯑꯩ ꯑꯣꯇꯣꯗ ꯑꯣꯏꯅ ꯆꯠꯂꯅꯤ ꯉꯁꯤ꯫ ꯑꯗꯣ ꯐꯔꯦ, ꯃꯌꯥꯝ ꯄꯨꯝꯅꯃꯛ ꯄꯨꯟꯅ ꯁꯤꯜꯆꯔꯒꯤ ꯗꯨꯔꯒꯥ ꯄꯨꯖꯥꯁꯦ ꯌꯦꯡꯃꯤꯟꯅꯔꯨꯔꯁꯤ꯫ ꯑꯗꯣ ꯚꯤꯗꯤꯑꯣꯁꯦ ꯍꯧꯗ꯭ꯔꯤꯉꯩ ꯃꯃꯥꯡꯗ ꯑꯩꯒꯤ ꯆꯦꯅꯦꯜ ꯑꯁꯤꯒ ꯅꯧꯅ ꯀꯅꯥꯒꯨꯝꯕ ꯑꯃ ꯆꯪꯕꯤꯔꯛꯄ ꯇꯥꯔꯕꯗꯤ, ꯄ꯭ꯂꯤꯖ ꯑꯩꯒꯤ ꯆꯦꯅꯦꯜ ꯑꯁꯦ ꯁꯕꯁꯀ꯭ꯔꯥꯏꯕ ꯇꯧꯔ ꯊꯝꯕꯤꯌꯨ꯫ ꯑꯗꯨꯒ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯕ ꯀꯥꯎꯕꯤꯒꯅꯨ꯫ ꯑꯗꯣ ꯐꯔꯦ, ꯍꯧꯖꯤꯛ ꯃꯌꯥꯝ ꯄꯨꯟꯅ ꯗꯨꯔꯒꯥ ꯄꯨꯖꯥ ꯌꯦꯡꯃꯤꯟꯅꯔꯨꯔꯁꯤ꯫ ꯁꯤꯒ ꯂꯩꯔꯦ ꯃꯌꯥꯝ, ꯑꯩꯅ ꯆꯠꯇꯣꯏ ꯑꯣꯇꯣꯁꯦ꯫ ꯑꯣꯇꯣꯁꯤꯒ ꯍꯧꯖꯤꯛ ꯑꯩꯈꯣꯏ ꯀꯥꯔꯦ꯫ ꯉꯥꯏꯍꯥꯛꯀꯤ ꯃꯇꯨꯡꯗ ꯑꯩꯈꯣꯏꯒꯤ ꯑꯦꯔꯣꯄ꯭ꯂꯦꯟꯁꯦ ꯍꯧꯖꯤꯛ ꯄꯥꯏꯔꯅꯤ꯫ ꯑꯩ ꯍꯧꯖꯤꯛ ꯇꯥꯎꯟ ꯌꯧꯔꯒ ꯃꯌꯥꯝꯗ ꯌꯦꯡꯍꯟꯖꯔꯛꯀꯦ꯫ ꯁꯦ ꯍꯧꯖꯤꯛ ꯃꯌꯥꯝ ꯑꯩꯈꯣꯏ ꯇꯥꯎꯟ ꯆꯪꯗꯣꯔꯦ꯫ ꯁꯦ ꯇꯥꯎꯟ ꯆꯪꯕꯒꯤ ꯂꯝꯕꯦꯟꯅꯤ꯫ ꯑꯁꯤ ꯂꯝꯕꯦꯟꯁꯦ ꯁꯔꯥ ꯑꯇꯩ ꯆꯪꯅꯤꯡꯉꯥꯏ ꯃꯐꯝ ꯂꯩꯇꯦ꯫ ꯑꯗꯣ ꯃꯦꯟ ꯔꯣꯗ ꯔꯣꯝꯗꯗꯤ ꯆꯪꯍꯟꯕ ꯄꯤꯗꯦ꯫ ꯀꯩꯅꯣ ꯍꯥꯏꯗꯤ ꯋꯥꯟ ꯋꯦ, ꯅꯣ ꯑꯦꯟꯇ꯭ꯔꯤ, ꯃꯤ ꯈꯣꯡꯅ ꯀꯣꯏꯅꯕꯅꯤꯅ ꯌꯥꯝꯅ ꯖꯥꯝ ꯑꯣꯏꯅꯤ ꯍꯥꯏꯅ ꯑꯁꯤ ꯂꯝꯕꯦꯟꯁꯦ ꯈꯤꯇꯅꯤ ꯆꯪꯕ ꯌꯥꯔꯤꯕ ꯇꯥꯎꯟ ꯔꯣꯝꯗ꯫ ꯑꯗꯣ ꯃꯌꯥꯝꯁꯦ ꯂꯥꯏꯟ ꯑꯣꯏꯅ ꯖꯥꯝ ꯑꯣꯏꯅ ꯂꯩꯔꯤꯁꯦ ꯌꯦꯡꯉꯨꯁꯦ ꯃꯌꯥꯝ꯫ ꯁꯦ ꯈ꯭ꯋꯥꯏ ꯀꯨꯏꯔꯕꯅꯦ ꯑꯩꯈꯣꯏꯅ ꯂꯦꯞꯅ ꯂꯩꯔꯤꯁꯦ꯫ ꯒꯥꯔꯤꯁꯦ ꯁꯨꯡꯂꯦꯡ ꯂꯦꯡꯗꯦ꯫ ꯃꯐꯝ ꯑꯃꯗꯒꯤ ꯑꯁꯣꯝ ꯅꯥꯀꯟꯗꯒꯤꯁꯨ ꯂꯥꯛꯇꯦ꯫ ꯀꯔꯤ ꯇꯧꯔꯕ? ꯑꯩ ꯃꯃꯥꯡꯗ ꯆꯠꯂꯒ ꯌꯦꯡꯉꯨꯒꯦ ꯃꯌꯥꯝ꯫ ꯑꯩ ꯌꯦꯡꯍꯜꯂꯛꯀꯦ ꯃꯃꯥꯡꯗ ꯀꯔꯤ ꯄ꯭ꯔꯣꯕ꯭ꯂꯦꯝ ꯑꯣꯏꯔꯤꯅꯣ ꯍꯥꯏꯕꯁꯦ꯫ ꯄ꯭ꯔꯣꯕ꯭ꯂꯦꯝꯁꯦ ꯁꯤꯅꯤ ꯃꯌꯥꯝ, ꯑꯩꯁꯨ ꯈꯜꯂꯦꯕ ꯑꯁꯤꯒ ꯑꯣꯏꯔꯝꯕ ꯌꯥꯏꯅ꯫ ꯁꯦ ꯖꯥꯝꯁꯦ, ꯁꯦ ꯑꯦꯛꯆꯨꯋꯦꯂꯤ ꯆꯧꯔꯪꯒꯤ ꯍꯥꯏꯇꯥꯔꯦꯀꯣ꯫ ꯑꯁꯣꯝ ꯅꯥꯀꯟꯗꯩꯁꯨ ꯁꯦ ꯒꯦꯠ ꯎꯔꯤꯁꯦ ꯑꯁꯣꯝ ꯅꯥꯀꯟꯗꯩꯁꯨ ꯂꯝꯕꯦꯟꯅꯤ꯫ ꯑꯗꯒꯤꯗꯤ ꯁꯦ ꯑꯩꯈꯣꯏꯅ ꯂꯦꯞꯅ ꯂꯩꯔꯤꯁꯤꯅ ꯁꯤ ꯎꯔꯤ ꯂꯝꯕꯦꯟꯁꯤꯒ ꯃꯅꯤꯡꯗꯅꯦ ꯑꯩꯈꯣꯏ ꯂꯩꯔꯤꯁꯦ꯫ ꯑꯩꯅ ꯈꯣꯡꯅ ꯇꯞ ꯇꯞ ꯇꯧꯔ ꯂꯥꯛꯑꯒ ꯁꯦ ꯌꯦꯡꯉꯤꯅꯤ, ꯁꯦ ꯃꯐꯝꯁꯦ ꯀꯩꯗꯧꯔꯒꯦ ꯍꯥꯏꯕꯁꯦ꯫ ꯑꯗꯣ ꯑꯁꯣꯝ ꯅꯥꯀꯟꯗ ꯆꯨꯝꯅ ꯎꯔꯤꯁꯤꯒꯤꯁꯨ ꯂꯝꯕꯦꯟꯅꯤ, ꯁꯣꯝ ꯅꯥꯀꯟ ꯆꯠꯂꯤꯁꯨ ꯂꯝꯕꯦꯟꯅꯤ꯫ ꯁꯦ ꯄꯨꯝꯅꯃꯛꯁꯦ ꯒꯥꯔꯤꯁꯦ ꯁꯤ ꯃꯐꯝꯁꯦ ꯄꯨꯟꯁꯤꯜꯂꯛꯑꯦꯕ꯫ ꯑꯗꯨꯅ ꯄꯣꯠꯁꯦ ꯑꯃꯅ ꯑꯃ, ꯑꯃꯅ ꯑꯃ, ꯄꯨꯖꯥ ꯃꯇꯝꯅꯤꯅ ꯍꯧꯖꯤꯛ ꯀꯅꯥꯗ ꯀꯔꯤ ꯈꯥꯝꯗꯣꯔꯤ? ꯑꯗꯨꯅ ꯑꯃꯁꯨ ꯅꯪ ꯒꯥꯔꯤ ꯊꯧꯖꯤꯜꯂꯛꯏ, ꯑꯃꯁꯨ ꯒꯥꯔꯤ ꯊꯧꯖꯤꯜꯂꯛꯏ, ꯑꯃꯁꯨ ꯒꯥꯔꯤ ꯊꯧꯖꯤꯜꯂꯛꯏ꯫ ꯑꯁꯤꯅꯤ ꯔꯤꯖꯟ ꯖꯥꯝ ꯑꯣꯏꯔꯤꯕꯁꯦ ꯁꯤ ꯃꯇꯦꯛꯁꯤꯒ꯫ ꯁꯤ ꯃꯇꯦꯛꯁꯦ ꯍꯥꯡꯉ, ꯁꯤ ꯃꯇꯦꯛꯁꯦ ꯀ꯭ꯔꯣꯁ ꯇꯧꯈ꯭ꯔꯕꯨꯗꯤ ꯖꯥꯝ ꯌꯥꯝꯅ ꯐꯪꯗꯕꯁꯨ ꯌꯥꯏ꯫ ꯑꯗꯣ ꯁꯤ ꯃꯐꯝꯁꯤꯒ ꯂꯩꯔꯤꯁꯦ ꯐꯅꯗꯤ ꯀꯨꯏꯁꯜꯂꯦ ꯑꯩꯈꯣꯏꯅ ꯂꯩꯔꯤꯕꯁꯦ, 1 ꯘꯟꯇꯥꯃꯨꯛ ꯍꯦꯟꯖꯜꯂꯦ꯫ ꯑꯗꯣ ꯒꯥꯔꯤꯁꯨ ꯃꯅꯤꯡꯗꯅꯤ ꯂꯩꯍꯧꯔꯤꯁꯦ, ꯁꯤ ꯖꯥꯝ ꯑꯣꯏꯔꯤꯁꯦ ꯌꯦꯡꯉꯣꯕ꯫ ꯁꯦ ꯇ꯭ꯔꯥꯐꯤꯛ ꯄꯨꯂꯤꯁ ꯍꯥꯏꯕꯁꯦ ꯀꯅꯥꯝ ꯀꯩꯁꯨꯝ, ꯃꯣꯏꯁꯦ ꯀꯩꯁꯨꯝ ꯊꯕꯛ ꯇꯧꯗ꯭ꯔꯕ ꯇꯧꯔꯤꯁꯤꯕꯨ꯫ ꯄꯨꯂꯤꯁ ꯑꯃꯗꯤ ꯂꯩ ꯑꯥꯗ꯫ ꯀꯩꯁꯨ ꯎꯄꯥꯏ ꯂꯩꯇꯦ ꯃꯣꯏꯁꯨ ꯇꯧꯔꯤꯁꯦ ꯌꯦꯡꯉꯨ꯫ ꯑꯃꯅ ꯑꯃ ꯄꯕ꯭ꯂꯤꯛꯅ ꯔꯣꯗꯁꯦ ꯀ꯭ꯂꯤꯌꯥꯔ ꯇꯧ ꯂꯩꯔꯦꯕ꯫ ꯁꯤ ꯗꯣꯔꯕꯥꯔꯁꯨ ꯇꯧꯅꯔꯦ ꯑꯗꯨ ꯒꯥꯔꯤꯁꯤꯒ ꯄꯕ꯭ꯂꯤꯛꯀ꯫ ꯀꯩꯅꯣ ꯍꯥꯏꯗꯤ ꯑꯃꯅ ꯑꯃ, ꯑꯃꯅ ꯑꯃ ꯆꯠꯇꯦ ꯍꯥꯟꯅ ꯇꯧꯅꯔꯦ꯫ ꯀꯩꯅꯣ ꯖꯥꯝ ꯂꯩꯁꯤꯜꯂꯛꯏ ꯀꯨꯏꯁꯜꯂꯛꯑꯦꯕ꯫ ꯑꯗꯨꯅ ꯄꯨꯖꯥ ꯃꯇꯝꯁꯤꯅ ꯀꯅꯥꯁꯨ ꯀꯔꯤ ꯍꯥꯏꯅꯤ, ꯂꯣꯏꯅ ꯊꯣꯛꯅꯔꯛꯏꯅꯤ꯫ ꯑꯗꯨꯅꯤ ꯁꯤꯅꯤ ꯁꯤꯜꯆꯔꯒꯤ ꯖꯥꯝ꯫ ꯁꯤꯁꯨ ꯁꯣꯝ ꯅꯥꯀꯟꯗꯁꯨꯅꯤ, ꯃꯐꯝ ꯃꯐꯝꯗꯁꯨ ꯖꯥꯝ ꯂꯩꯔꯤꯅꯤ꯫ ꯑꯗꯣ ꯐꯔꯦ, ꯌꯦꯡꯃꯤꯟꯅꯁꯤ꯫ ꯁꯤ ꯀꯔꯝꯕ ꯃꯇꯝꯗ ꯈꯥꯂꯤ ꯑꯣꯏꯕ ꯌꯦꯡꯍꯜꯂꯒꯦ, ꯈꯥꯂꯤ ꯑꯣꯏꯔꯒ꯫ ꯃꯌꯥꯝ, ꯑꯦꯛꯆꯨꯋꯦꯂꯤ ꯉꯁꯥꯏꯒꯤ ꯖꯥꯝꯗꯣ, ꯖꯥꯝꯕꯨꯗꯤ ꯊꯨꯗꯦꯛꯑꯒꯅꯦꯕ ꯁꯤ ꯂꯥꯛꯏꯁꯦꯀꯣ꯫ ꯑꯦꯛꯆꯨꯋꯦꯂꯤ ꯉꯁꯥꯏ ꯖꯥꯝꯗꯣ ꯑꯦꯔꯥꯎꯟ ꯄꯨꯡ 2ꯃꯨꯛꯇꯤ ꯍꯦꯜꯂꯤ ꯃꯌꯥꯝ, ꯑꯩꯈꯣꯏꯅ ꯖꯥꯝꯗ ꯐꯥꯁꯤ ꯂꯩꯗꯣ꯫ ꯑꯗꯨꯅꯤ ꯑꯁꯦ ꯖꯥꯝ ꯊꯣꯛꯂꯛꯑꯒꯅꯦ ꯑꯩꯈꯣꯏꯅ ꯀꯣꯏꯔꯤꯁꯦ꯫ ꯍꯧꯖꯤꯛ ꯂꯝꯕꯦꯟꯗ ꯑꯩ ꯁꯨꯝ ꯄꯦꯟꯗꯦꯜ ꯑꯃꯗꯤ ꯀ꯭ꯔꯣꯁ ꯇꯧꯈ꯭ꯔꯦ꯫ ꯁꯤꯁꯨ ꯄꯦꯟꯗꯦꯜ ꯑꯃꯅꯤ꯫ ꯑꯩ ꯁꯨꯝ ꯀꯊꯠꯂ ꯀꯊꯠꯂ ꯑꯩ ꯁꯨꯝ ꯌꯦꯡꯍꯟꯖꯔꯛꯀꯦꯀꯣ꯫ ꯑꯗꯣ ꯍꯧꯖꯤꯛ ꯄꯦꯟꯗꯦꯜ ꯑꯃ ꯂꯩꯔꯦ꯫ ꯑꯦꯛꯆꯨꯋꯦꯂꯤ ꯄꯨꯖꯥ ꯀꯣꯏꯕꯁꯤꯗꯤꯕ, ꯄꯨꯖꯥ ꯀꯣꯏꯕꯒꯤ ꯈꯨꯋꯥꯁꯤꯗꯤ ꯀꯩꯅꯣ ꯍꯥꯏꯗꯤ, ꯑꯁꯣꯝꯗ ꯆꯠꯂꯤ ꯅꯣ ꯑꯦꯟꯇ꯭ꯔꯤ, ꯑꯁꯣꯝꯗ ꯆꯠꯂꯤ ꯅꯣ ꯑꯦꯟꯇ꯭ꯔꯤ꯫ ꯑꯩꯈꯣꯏꯅ ꯁꯤꯗ ꯊꯣꯛꯂꯛꯏꯁꯦ ꯇꯥꯀꯨꯟ ꯈꯣꯌꯥ ꯇꯧꯔ ꯈꯣꯠꯂꯒ ꯍꯦꯛꯇ, ꯑꯩꯈꯣꯏ ꯂꯝꯕꯦꯟ ꯈꯪꯗꯕ ꯃꯤꯒꯗꯤ ꯁꯦ ꯑꯦꯛꯗꯝ ꯂꯥꯛ ꯉꯝꯕꯩꯒ ꯋꯥꯔꯤ ꯂꯩꯄꯣꯟꯇꯦ, ꯒꯥꯔꯤ ꯄꯨꯔꯒ ꯀꯥꯆꯤꯟ ꯀꯣꯌꯥ ꯇꯧꯔꯒ ꯊꯣꯛꯂꯛꯏꯅꯤꯀꯣ ꯃꯌꯥꯝ꯫ ꯑꯦꯛꯆꯨꯋꯦꯂꯤ, ꯑꯣꯇꯣꯅ ꯀꯣꯏꯕꯒꯤ ꯅꯨꯡꯉꯥꯏꯕꯁꯤꯗꯤ ꯅꯨꯡꯉꯥꯏꯍꯦ꯫ ꯁꯤ ꯏꯁꯥꯅꯒ ꯑꯩꯅꯒꯁꯦ ꯒꯥꯔꯤ ꯊꯧꯔꯒ ꯂꯥꯛꯑꯝꯃꯗꯤꯕ ꯁꯤꯕꯩ ꯋꯥꯔꯤꯅꯤꯁꯦ꯫ ꯑꯦꯛꯗꯝ ꯑꯗꯨꯅꯅꯦ ꯑꯩꯅ ꯒꯥꯔꯤ ꯄꯨꯔꯛꯇ꯭ꯔꯤꯕꯁꯦ꯫ ꯑꯣꯇꯣꯅꯁꯦ ꯀꯌꯥꯝ ꯅꯨꯡꯉꯥꯏꯅ ꯐꯝꯃꯒꯁꯦ ꯀꯥꯞꯁꯨ ꯀꯥꯞꯄꯤꯁꯦ ꯚꯤꯗꯤꯑꯣꯁꯦ꯫ ꯑꯩꯅ ꯑꯣꯇꯣꯗ ꯐꯝ ꯐꯝꯅꯁꯦ ꯑꯩꯅ ꯒꯥꯔꯤ ꯊꯧꯔꯝꯕꯁꯦ ꯀꯥꯞꯄ ꯉꯝꯗꯣꯔꯤꯕ ꯍꯥꯏꯕ? ꯁꯦ ꯃꯌꯥꯝ ꯎꯔꯤꯕ ꯄꯦꯟꯗꯜꯁꯦ ꯐꯖꯗ꯭ꯔꯥ ꯌꯦꯡꯁꯦ ꯃꯌꯥꯝ꯫ ꯁꯦ ꯑꯦꯛꯆꯨꯋꯦꯂꯤ ꯑꯩ ꯀꯨꯝꯃꯒꯕꯨꯗꯤ ꯀꯥꯞꯇꯤ ꯀꯥꯞꯅꯤꯡꯕꯅꯤ ꯃꯅꯨꯡꯗ ꯆꯪꯉ ꯈꯣꯠꯂꯒ꯫ ꯁꯦ ꯑꯦꯛꯆꯨꯋꯦꯂꯤ ꯁꯦ ꯒꯥꯔꯤ ꯊꯝꯐꯝ ꯑꯝꯐꯥꯎ ꯁꯤꯁꯇꯦꯝ ꯂꯩꯇꯦꯕ꯫ ꯁꯦ ꯒꯥꯔꯤ ꯊꯝꯕ ꯁꯨꯡꯂꯦꯞ ꯁꯨꯡꯌꯥ ꯌꯥꯗꯦ ꯁꯤꯒ꯫ ꯑꯗꯨ ꯇꯧꯔꯤꯁꯦ ꯌꯦꯡꯉꯨ, ꯒꯥꯔꯤ ꯉꯥꯏꯍꯥꯛꯇꯪꯐꯥꯎ ꯂꯦꯞꯄ ꯌꯥꯗꯦ꯫ ꯑꯁꯤꯒ ꯑꯣꯏꯅ ꯀꯨꯝꯃ ꯀꯃꯥꯏꯅ ꯀꯥꯞꯄꯗꯣꯏꯅꯣ? ꯀꯥꯞꯇꯤ ꯀꯥꯞꯅꯤꯡꯕꯅꯤ, ꯃꯈꯥꯗ ꯀꯨꯝꯃꯒ ꯃꯌꯥꯝꯗ ꯌꯦꯡꯍꯟꯅꯤꯡꯕꯅꯤ꯫ ꯑꯗꯣ ꯎꯄꯥꯏ ꯂꯩꯇꯦ, ꯒꯥꯔꯤꯗ ꯀꯣꯏꯕ ꯀꯧꯕꯅꯤꯅ ꯒꯥꯔꯤꯁꯨ ꯊꯝꯐꯝ ꯖꯒꯥ ꯂꯩꯇꯦ꯫ ꯁꯦ ꯒꯥꯔꯤ ꯊꯝꯐꯝ ꯇꯥꯔꯗꯤ ꯊꯥꯞꯄ ꯊꯝꯃꯨ ꯇꯥꯕ, ꯑꯗꯨꯁꯨ ꯃꯐꯝꯗꯣ ꯐꯪꯒꯗ꯭ꯔꯥ ꯐꯪꯉꯣꯏꯗ꯭ꯔꯥ ꯈꯪꯗꯦ꯫ ꯁꯨꯝ ꯑꯩ ꯉꯥꯏꯃꯈꯩ ꯁꯨꯝ ꯒꯥꯔꯤꯗ ꯐꯝ ꯐꯝꯅ ꯁꯨꯝ ꯃꯌꯥꯝꯗ ꯎꯠꯆꯔꯛꯀꯦꯀꯣ ꯃꯌꯥꯝ, ꯋꯥꯔꯧꯕ ꯌꯥꯗꯦ꯫ ꯑꯗꯣ ꯑꯩ ꯉꯝ ꯃꯐꯝꯗꯗꯤ ꯑꯩ ꯀꯨꯝꯃꯒ ꯃꯌꯥꯝꯗ ꯎꯠꯆꯔꯛꯀꯦ꯫ ꯑꯩ ꯁꯥꯎꯅꯤꯡꯗꯅꯅꯦ ꯑꯣꯇꯣꯒ ꯂꯣꯏꯅ ꯊꯝꯃꯝꯃꯦ ꯈꯪꯕ, ꯊꯝꯃꯝꯃꯒ ꯃꯁꯤꯗꯤ ꯈꯣꯡꯅ ꯀꯣꯏꯗ ꯌꯥꯔꯔꯣꯏꯅ꯫ ꯑꯗꯨꯝ ꯒꯥꯔꯤꯗ ꯀꯣꯏꯅ ꯃꯐꯝ ꯃꯔꯥꯡ ꯈꯪꯗꯦꯕ, ꯁꯨꯝ ꯌꯦꯡꯉ ꯌꯦꯡꯉ ꯆꯠ ꯇꯥꯕ꯫ ꯀꯣꯏꯅꯤꯡꯕꯁꯨ ꯀꯣꯏꯕ ꯐꯪꯗꯦ, ꯑꯗꯨꯅ ꯑꯩ ꯒꯥꯔꯤ ꯊꯝꯃꯦ꯫ ꯒꯥꯔꯤꯗ ꯊꯝꯃꯒ ꯍꯧꯖꯤꯛ ꯈꯣꯡꯅꯅꯦ ꯑꯩꯈꯣꯏꯅ ꯀꯣꯏꯔꯤꯁꯦ꯫ ꯑꯗꯣ ꯑꯩ ꯁꯨꯝ ꯌꯦꯡꯍꯜꯂꯛꯀꯦ ꯃꯌꯥꯝꯗ꯫ ꯑꯁꯤꯅ ꯄꯟꯗꯥꯜ ꯑꯃꯅꯤ꯫ ꯑꯁꯦ ꯍꯟꯗꯛ ꯌꯥꯝ ꯐꯖꯅ ꯂꯥꯏꯇꯤꯡ ꯇꯧꯔꯤꯑꯕꯀꯣ ꯃꯌꯥꯝ꯫ ꯑꯁꯦ ꯌꯦꯡꯕ ꯃꯇꯝꯗꯅꯤꯁꯦ ꯃꯌꯥꯝ ꯀ꯭ꯌꯨꯗ ꯂꯦꯞꯄꯤꯁꯦ꯫ ꯑꯗꯣ ꯑꯩꯈꯣꯏꯗꯤ ꯀ꯭ꯌꯨꯗ ꯂꯦꯞꯄꯔꯣꯏ, ꯌꯦꯡꯉꯅꯤ꯫ ꯁꯣꯝ ꯅꯥꯀꯟꯗ ꯁꯥꯏꯠ ꯑꯃꯗ ꯌꯦꯡꯐꯝ ꯖꯒꯥ ꯂꯩꯌꯦꯕ, ꯑꯗꯨꯗꯒꯤ ꯑꯩ ꯑꯝꯇꯪ ꯂꯥꯏꯟ ꯇꯧꯔ ꯆꯪꯕ ꯌꯥꯕ꯭ꯔꯥ ꯌꯦꯡꯒꯦꯀꯣ ꯃꯌꯥꯝ꯫ ꯑꯗꯣ ꯑꯩ ꯁꯨꯝ ꯌꯦꯡꯍꯜꯂꯛꯀꯦ꯫ ꯑꯗꯣ ꯃꯌꯥꯝ, ꯑꯁꯤ ꯚꯤꯗꯤꯑꯣꯒꯤ ꯇꯣꯉꯥꯟꯅ ꯑꯣꯏꯅ ꯑꯃꯈꯛ ꯑꯞꯂꯣꯗ ꯇꯧꯖꯔꯛꯀꯅꯤꯀꯣ꯫ ꯑꯁꯤꯒ ꯑꯩ ꯌꯥꯎꯍꯜꯂꯛꯑꯔꯣꯏ, ꯑꯩ ꯃꯇꯦꯛ ꯈꯛꯇꯤ ꯁꯨꯝ ꯎꯠꯂꯛꯀꯦ꯫ ꯑꯗꯣ ꯑꯁꯤꯒꯤ ꯑꯣꯏꯅ ꯑꯩ ꯇꯣꯉꯥꯟꯅ ꯑꯃ ꯑꯞꯂꯣꯗ ꯇꯧꯖꯔꯛꯀꯅꯤ ꯃꯌꯥꯝ꯫ ꯑꯗꯣ ꯑꯁꯤ ꯍꯟꯗꯛ ꯑꯁꯤꯅ ꯑꯩꯈꯣꯏ ꯁꯤꯜꯆꯔ ꯃꯅꯨꯡꯗꯗꯤ ꯌꯥꯝꯅ ꯂꯥꯏꯇꯤꯡꯁꯦ ꯌꯥꯝ ꯐꯖꯈ꯭ꯔꯦ, ꯄ꯭ꯔꯣꯖꯦꯛꯇ ꯀꯥꯞ ꯈꯣꯠꯇꯅ꯫ ꯑꯗꯣ ꯑꯩ ꯈꯔꯗꯤ ꯎꯠꯆꯔꯛꯀꯅꯤ ꯃꯌꯥꯝꯗ꯫ ꯑꯗꯣ ꯑꯁꯤꯒꯤ ꯑꯣꯏꯅ ꯇꯣꯉꯥꯟꯅ ꯑꯩ ꯑꯞꯂꯣꯗ ꯇꯧꯖꯔꯛꯀꯅꯤ꯫ ꯑꯗꯣ ꯌꯦꯡꯁꯦ ꯃꯌꯥꯝ꯫ ꯐꯖꯅ ꯌꯦꯡꯁꯦ, ꯂꯥꯏꯇꯤꯡꯁꯦ ꯈꯔꯇꯅꯤꯀꯣ ꯑꯩꯅ ꯎꯠꯂꯛꯇꯣꯏꯁꯦ꯫ ꯑꯗꯣ ꯑꯁꯤꯅ ꯑꯃꯨꯛꯀ ꯏꯟꯗꯤꯌꯥ ꯀ꯭ꯂꯕ ꯌꯧꯁꯜꯂꯦ꯫ ꯑꯩꯈꯣꯏ ꯈꯣꯡꯅ ꯀꯣꯏꯔꯤꯃꯤ ꯍꯧꯖꯤꯛ ꯃꯌꯥꯝ, ꯈꯣꯏꯗꯧ ꯁꯥꯎꯅꯤꯡꯗꯅ ꯈꯣꯡꯅ ꯀꯣꯏꯔꯕꯅꯤ, ꯑꯣꯇꯣꯒ ꯅꯪ ꯂꯩꯍꯧꯔꯣ ꯍꯥꯏꯅ꯫ ꯑꯩꯈꯣꯏ ꯂꯥꯛꯀꯦ, ꯅꯪ ꯉꯥꯏꯔꯝꯃꯣ ꯍꯥꯏꯅ ꯍꯥꯏꯔꯒ꯫ ꯁꯤꯅꯤꯁꯦ ꯃꯌꯥꯝ ꯁꯨꯝ ꯍꯧꯖꯤꯛ ꯌꯦꯡꯃꯤꯟꯅꯁꯤꯀꯣ꯫ ꯑꯩ ꯌꯥꯝꯅ ꯋꯥ ꯉꯥꯡꯉꯔꯣꯏ, ꯑꯩ ꯁꯨꯝ ꯌꯦꯡꯃꯤꯟꯅꯁꯤ ꯃꯌꯥꯝ꯫ ꯃꯌꯥꯝ, ꯁꯤ ꯄꯟꯗꯥꯜꯁꯦ ꯑꯃꯨꯛ ꯌꯦꯡꯃꯤꯟꯅꯁꯤ ꯃꯌꯥꯝ꯫ ꯑꯁꯦ ꯑꯩ ꯍꯧꯖꯤꯛ ꯈꯣꯡꯅꯅꯤ ꯆꯪꯉꯤꯁꯦ꯫ ꯃꯅꯨꯡꯗ ꯆꯪꯉꯒ ꯃꯌꯥꯝꯗ ꯌꯦꯡꯍꯟ ꯉꯝꯕ꯭ꯔꯥ ꯌꯦꯡꯒꯦ꯫ ꯃꯤꯗꯤ ꯇꯤꯜꯂꯤ ꯐꯖꯅ꯫ ꯑꯗꯣ ꯃꯅꯨꯡꯗ ꯆꯪꯉꯒ ꯏꯃꯥ ꯗꯨꯔꯒꯥꯁꯨ ꯑꯩ ꯌꯦꯡꯍꯟ ꯉꯝꯕ꯭ꯔꯥ ꯌꯦꯡꯒꯦ꯫ ꯃꯤꯗꯤ ꯐꯖꯅ ꯇꯤꯜꯂꯤ ꯃꯃꯥꯡꯁꯤꯗ꯫ ꯁꯤ ꯑꯦꯛꯆꯨꯋꯦꯂꯤ ꯄꯦꯟꯗꯜꯁꯦ ꯁꯤꯝꯄꯜꯗ ꯐꯖꯗ꯭ꯔꯥ ꯌꯦꯡꯉꯨꯁꯦ꯫ ꯃꯅꯨꯡꯗꯅ ꯀꯔꯤ ꯑꯣꯏꯔꯝꯗꯣꯏꯕ ꯑꯩ ꯁꯨꯝ ꯌꯦꯡꯍꯜꯂꯛꯀꯦ ꯃꯅꯨꯡꯗ ꯆꯪꯉꯒ꯫ ꯑꯗꯣ ꯑꯩ ꯍꯧꯖꯤꯛ ꯁꯨꯝ ꯃꯅꯨꯡ ꯆꯪꯗ꯭ꯔꯤꯉꯩꯗ ꯃꯄꯥꯟꯒꯤ ꯈꯔ ꯚ꯭ꯌꯨ ꯃꯌꯥꯝꯗ ꯑꯩ ꯌꯦꯡꯍꯜꯂꯤ꯫ ꯃꯤꯁꯦ ꯍꯧꯖꯤꯛ ꯔꯥꯎꯟ ꯇꯧꯔꯒ ꯑꯗꯨ ꯁꯨꯝ ꯌꯦꯡꯃꯤꯟꯅꯁꯤ ꯃꯌꯥꯝ꯫ ꯑꯗꯣ ꯍꯧꯖꯤꯛ ꯐꯥꯎꯕ ꯑꯩꯒꯤ ꯆꯦꯅꯦꯜ ꯑꯁꯦ ꯍꯧꯖꯤꯛ ꯀꯅꯥꯒꯨꯝꯕ ꯑꯃꯅ ꯁꯕꯁꯀ꯭ꯔꯥꯏꯕ ꯇꯧꯕꯤꯗ꯭ꯔꯤꯕ ꯌꯥꯎꯕꯤꯔꯤꯕꯣ? ꯄ꯭ꯂꯤꯖ ꯆꯦꯅꯦꯜ ꯑꯁꯤꯗꯗꯤ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯕꯤꯔꯒ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯔꯒ ꯊꯝꯕꯤꯔꯕ ꯃꯇꯨꯡꯗ ꯑꯩꯅ ꯑꯅꯧ ꯑꯅꯧꯕ ꯚꯤꯗꯤꯑꯣ ꯑꯞꯂꯣꯗ ꯇꯧꯕꯗ ꯑꯍꯥꯟꯕ ꯑꯣꯏꯅ ꯅꯣꯇꯤꯐꯤꯀꯦꯁꯟ ꯐꯪꯕꯤꯅꯕ꯫ ꯑꯗꯨꯒ ꯃꯌꯥꯝ, ꯑꯩꯒꯤ ꯑꯁꯤ ꯚꯤꯗꯤꯑꯣ ꯑꯁꯤꯁꯨ ꯀꯅꯥꯒꯨꯝꯕ ꯑꯃꯗ ꯌꯦꯡꯍꯟꯅꯤꯡꯉꯒꯅ ꯁꯤꯌꯥꯔ ꯇꯧꯔꯒꯁꯨ ꯌꯦꯡꯍꯟꯕ ꯌꯥꯅꯤ ꯃꯌꯥꯝ ꯀꯣ꯫ ꯀꯥꯎꯕꯤꯒꯅꯨꯀꯣ ꯃꯌꯥꯝ, ꯁꯕꯁꯀ꯭ꯔꯥꯏꯕ ꯇꯧꯕ꯫ ꯁꯕꯁꯀ꯭ꯔꯥꯏꯕ ꯑꯃꯇꯪ ꯇꯧꯕꯤꯔꯝꯃꯣ꯫ ꯁꯕꯁꯀ꯭ꯔꯥꯏꯕ ꯇꯧꯕꯤꯔꯒ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯔꯒ ꯊꯝꯕꯤꯌꯨꯀꯣ ꯃꯌꯥꯝ꯫ ꯄ꯭ꯂꯤꯖ ꯁꯕꯁꯀ꯭ꯔꯥꯏꯕ ꯇꯧꯕ ꯀꯥꯎꯕꯤꯒꯅꯨ꯫ ꯑꯗꯣ ꯃꯌꯥꯝ, ꯑꯩꯁꯨ ꯃꯅꯨꯡ ꯆꯪꯉ ꯌꯦꯡꯍꯟꯖꯔꯛꯀꯦ ꯃꯌꯥꯝꯗ꯫ ꯏꯃꯥ ꯗꯨꯔꯒꯥꯒꯤ ꯃꯨꯔꯇꯤ ꯑꯁꯦ ꯀꯃꯥꯏ ꯐꯖꯕ꯭ꯔꯥ ꯍꯥꯏꯕꯗꯣ ꯌꯦꯡꯃꯤꯟꯅꯁꯤ ꯃꯌꯥꯝ꯫ ꯃꯅꯨꯡꯗꯗꯤ ꯌꯥꯝ ꯚꯤꯔꯅꯤ꯫ ꯃꯤ ꯌꯥꯝ ꯇꯤꯜꯂꯤ ꯃꯅꯨꯡꯗꯗꯤ꯫ ꯑꯁꯦ ꯀ꯭ꯔꯤ ꯀ꯭ꯔꯤ ꯏꯟꯅꯔꯤꯕꯁꯦ ꯑꯁꯦ ꯌꯦꯡꯁꯤ꯫ ꯑꯩꯁꯨ ꯍꯧꯖꯤꯛ ꯎꯄꯥꯏꯗꯤ ꯂꯩꯇꯦ꯫ ꯑꯁꯤꯒꯗꯤ ꯀ꯭ꯌꯨꯗ ꯂꯦꯞꯄꯒꯅꯤ ꯆꯪꯉꯤꯁꯦ ꯑꯃꯃꯝ ꯇꯧꯅ꯫ ꯑꯁꯣꯝ ꯅꯥꯀꯟꯗꯅ ꯊꯣꯛꯂꯛꯄ, ꯑꯁꯣꯝ ꯅꯥꯀꯟꯗꯅ ꯆꯪꯕ ꯃꯌꯥꯝꯁꯨ ꯎꯕꯤꯔꯤꯁꯤꯅꯤ꯫ ꯑꯗꯣ ꯑꯩ ꯍꯧꯖꯤꯛ ꯑꯦꯠ ꯄ꯭ꯔꯖꯦꯟ ꯃꯅꯨꯡꯗ ꯌꯧꯗꯣꯔꯦ꯫ ꯃꯅꯨꯡꯒꯤ ꯚ꯭ꯌꯨꯁꯦ ꯑꯩ ꯃꯌꯥꯝꯗ ꯌꯦꯡꯍꯜꯂꯛꯀꯦꯀꯣ ꯃꯌꯥꯝ꯫ ꯃꯌꯥꯝ ꯚꯤꯗꯤꯑꯣ ꯁ꯭ꯀꯤꯞ ꯇꯧꯕꯤꯒꯅꯨ, ꯁ꯭ꯀꯤꯞ ꯇꯧꯗꯕꯤꯗ ꯌꯦꯡꯕꯤꯌꯨ꯫ ꯚꯤꯗꯤꯑꯣꯁꯦ ꯅꯨꯡꯉꯥꯏꯗꯣꯏꯅꯤ꯫ ꯑꯇꯩꯁꯨ ꯂꯩꯔꯤ ꯃꯌꯥꯝ, ꯑꯩ ꯎꯠꯂꯛꯀꯅꯤ ꯑꯃꯃꯝ ꯇꯧꯅ꯫ ꯑꯗꯣ ꯌꯦꯡꯁꯦ, ꯃꯅꯨꯡꯁꯦ ꯆꯪꯉꯒꯗꯤ ꯃꯅꯨꯡꯁꯦ ꯌꯥꯝ ꯐꯖꯔꯝꯃꯤꯅꯦ ꯃꯌꯥꯝ꯫ ꯁꯦ ꯃꯅꯨꯡꯗ ꯗꯦꯀꯣꯔꯦꯁꯟ ꯇꯧꯔꯝꯃꯤꯁꯦ ꯌꯦꯡꯉꯨꯁꯦ꯫ ꯁꯥꯏꯠ ꯄꯨꯝꯅꯃꯛꯁꯤꯒ ꯃꯨꯔꯇꯤ, ꯑꯩꯈꯣꯏꯒꯤ ꯃꯊꯛꯀꯥꯁꯦ ꯐꯖꯗ꯭ꯔꯥ ꯌꯦꯡꯉꯨꯁꯦ ꯃꯌꯥꯝ꯫ ꯁꯦ ꯑꯩ ꯁꯨꯝ ꯌꯦꯡꯍꯜꯂꯛꯀꯦꯀꯣ ꯃꯌꯥꯝ꯫ ꯃꯌꯥꯝ, ꯑꯩ ꯃꯄꯥꯟ ꯊꯣꯛꯂꯦ ꯍꯧꯖꯤꯛ꯫ ꯃꯅꯨꯡꯗ ꯃꯄꯥꯟ ꯊꯣꯛꯂꯦ꯫ ꯁꯦ ꯍꯧꯖꯤꯛꯁꯨ ꯃꯌꯥꯝ ꯆꯪꯅꯔꯤ ꯌꯦꯡꯕꯩ ꯇꯧꯕꯗ꯫ ꯑꯩꯈꯣꯏꯗꯤ ꯂꯣꯏꯔꯦ, ꯃꯄꯥꯟ ꯊꯣꯛꯂꯦ, ꯌꯦꯡꯉꯦ, ꯐꯖꯩ꯫ ꯑꯗꯣ ꯑꯗꯨꯅꯤ ꯃꯌꯥꯝ, ꯃꯌꯥꯝꯁꯨ ꯎꯕꯤꯗꯨꯅꯤ ꯃꯨꯔꯇꯤꯗꯣ ꯐꯖꯩꯅ꯫ ꯑꯗꯣ ꯃꯌꯥꯝ, ꯑꯩꯅ ꯎꯠꯂꯤꯕꯁꯦ ꯁꯤꯜꯆꯔꯒꯤ ꯗꯨꯔꯒꯥ ꯄꯨꯖꯥꯒꯤ ꯚꯤꯗꯤꯑꯣꯅꯤꯀꯣ ꯃꯌꯥꯝ꯫ ꯃꯌꯥꯝ, ꯍꯧꯖꯤꯛꯇ ꯅꯧꯅ ꯆꯪꯕꯤꯔꯛꯄ ꯌꯥꯎꯕꯤꯔꯁꯨ, ꯈꯪꯍꯧꯗ꯭ꯔꯁꯨ ꯀꯗꯥꯏꯒꯤꯅꯣ ꯍꯥꯏꯕꯗꯣ ꯁꯤꯜꯆꯔꯒꯤꯅꯤ꯫ ꯑꯩꯈꯣꯏ ꯁꯤꯜꯆꯔ ꯑꯁꯥꯝꯒꯤ ꯗꯨꯔꯒꯥ ꯄꯨꯖꯥꯒꯤꯅꯤ, ꯗꯨꯔꯒꯥ ꯄꯨꯖꯥꯒꯤ ꯚꯤꯗꯤꯑꯣꯅꯤꯀꯣ ꯃꯌꯥꯝꯁꯦ꯫ ꯇꯞ ꯇꯞ ꯇꯧꯅ ꯑꯩ ꯍꯧꯖꯤꯛ ꯌꯧꯁꯜꯂꯦ ꯕꯤꯜꯄꯥꯔꯗ꯫ ꯕꯤꯜꯄꯥꯔꯗꯅꯤ ꯍꯧꯖꯤꯛ ꯆꯪꯉꯤꯁꯦ ꯃꯌꯥꯝ꯫ ꯑꯗꯨꯅꯤ ꯕꯤꯜꯄꯥꯔꯒꯤ ꯑꯃꯨꯛꯀ ꯌꯦꯡꯉꯨꯔꯁꯤ꯫ ꯕꯤꯜꯄꯥꯔꯒꯤ ꯄꯦꯟꯗꯜꯁꯤꯡꯗꯣ ꯀꯃꯥꯏꯅ ꯇꯧꯔꯤ ꯍꯥꯏꯕꯗꯣ ꯑꯩ ꯌꯦꯡꯍꯟꯖꯔꯛꯀꯦ꯫ ꯑꯁꯤ ꯕꯤꯜꯄꯥꯔ ꯆꯪꯕꯗ ꯑꯁꯤꯒ ꯄ꯭ꯔꯣꯒ꯭ꯔꯥꯝ ꯑꯃ ꯇꯧ ꯂꯩꯔꯝꯃꯤ꯫ ꯑꯗꯨ ꯏꯁꯩ ꯁꯛꯏꯔꯥ ꯀꯩꯗꯧꯔꯤꯅꯣ ꯑꯗꯨꯗꯤ ꯈꯪꯗꯦ, ꯃꯤ ꯚꯤꯔ ꯂꯩꯔꯝꯃꯤ꯫ ꯑꯁꯤꯒ ꯑꯩ ꯉꯥꯏꯍꯥꯛ ꯂꯦꯞꯄꯦ, ꯂꯦꯞꯄꯒ ꯌꯦꯡꯉꯤ, ꯌꯦꯡꯉꯒ ꯏꯁꯩꯗꯤ ꯑꯃꯐꯥꯎ ꯁꯛꯇꯦ꯫ ꯑꯗꯨꯝ ꯉꯥꯡꯗꯅ ꯑꯗꯨꯝ ꯂꯩꯌꯦ, ꯊꯥꯗꯣꯛꯑꯝꯃꯒ ꯑꯩ ꯆꯠꯂꯦ꯫ ꯅꯣꯏ ꯇꯧꯒꯗꯕ ꯇꯧꯖꯍꯧꯔꯣ ꯍꯥꯏꯅ ꯍꯥꯏꯔꯒ ꯆꯠ ꯆꯠꯅ ꯑꯁꯤꯒ ꯑꯃꯨꯛꯀ ꯄꯟꯗꯥꯜ ꯑꯃ ꯎꯔꯦ꯫ ꯑꯁꯤ ꯄꯟꯗꯥꯜꯁꯤꯁꯨ ꯐꯖꯩ, ꯃꯌꯥꯝꯁꯨ ꯎꯕꯤꯔꯤꯁꯤꯅꯤ, ꯐꯖꯗ꯭ꯔꯣ ꯃꯌꯥꯝ? ꯐꯖꯩꯀꯣ? ꯁꯤꯜꯆꯔ ꯗꯨꯔꯒꯥ ꯄꯨꯖꯥꯒꯤ ꯚꯤꯗꯤꯑꯣꯅꯤꯀꯣ ꯃꯌꯥꯝ꯫ ꯁꯤꯜꯆꯔꯗ ꯗꯨꯔꯒꯥ ꯄꯨꯖꯥꯁꯦ ꯆꯥꯎꯅ ꯇꯧꯔꯤ꯫ ꯑꯗꯨꯅꯤ ꯁꯤꯜꯆꯔ ꯗꯨꯔꯒꯥ ꯄꯨꯖꯥꯒꯤ ꯚꯤꯗꯤꯑꯣꯅꯤꯁꯦ ꯃꯌꯥꯝ꯫ ꯑꯗꯨꯅꯤ ꯑꯩ ꯑꯁꯤꯁꯨ ꯆꯪꯉꯣꯏꯒꯦꯗꯤ ꯈꯟꯕꯅꯤ, ꯑꯗꯨꯒ ꯃꯅꯨꯡꯗ ꯆꯤꯡꯁꯤꯜꯂꯦ꯫ ꯆꯪꯉꯒꯦ, ꯃꯅꯨꯡꯗ ꯆꯪꯉꯒ ꯑꯃꯨꯛ ꯌꯦꯡꯍꯜꯂꯛꯀꯦ ꯃꯌꯥꯝꯗ꯫ ꯃꯅꯨꯡꯒꯤ ꯏꯃꯥꯒꯤ ꯃꯨꯔꯇꯤꯃꯨꯛ ꯀꯃꯥꯏꯅ ꯇꯧꯔꯤ ꯍꯥꯏꯕꯗꯣ ꯌꯦꯡꯁꯤ꯫ ꯃꯌꯥꯝ, ꯑꯩꯈꯣꯏ ꯍꯧꯖꯤꯛ ꯕꯤꯜꯄꯥꯔ ꯌꯧꯔꯦ꯫ ꯕꯤꯜꯄꯥꯔꯗꯁꯦ ꯒꯦꯠꯅꯤ ꯆꯪꯐꯝ꯫ ꯑꯦꯛꯆꯨꯋꯦꯂꯤ, ꯁꯤ ꯒꯦꯠꯁꯤꯒ ꯆꯪꯒꯦ ꯇꯧꯔꯨꯕꯗ, ꯆꯪꯕ ꯄꯤꯗꯦ, ꯃꯔꯝꯗꯤ ꯑꯁꯦ VIP ꯒꯦꯠꯅꯤ ꯍꯥꯏꯌꯦ꯫ VIP get ꯍꯥꯏꯕꯗꯤ ꯃꯌꯥꯝ ꯆꯪꯕꯒꯤꯅ ꯇꯣꯉꯥꯟꯕ, ꯑꯁꯤꯅ ꯑꯃꯨꯛꯀ VIP, VIP ꯍꯥꯏꯗꯤ ꯇꯤꯀꯦꯠꯀ ꯆꯪ ꯇꯥꯕ꯫ ꯑꯁꯤꯅꯤ ꯇꯤꯀꯦꯠ ꯂꯨꯄꯥ 50 ꯃꯤ ꯑꯃꯗ꯫ ꯑꯩꯁꯨ ꯑꯁꯣꯝ ꯅꯥꯀꯟꯗ ꯀ꯭ꯌꯨꯗ ꯂꯦꯞꯇꯣꯔꯤꯗꯣ ꯂꯦꯞꯅꯤꯡꯗꯅ ꯑꯩ ꯇꯤꯀꯦꯠ ꯂꯧꯔꯦ, ꯑꯅꯤꯈꯛ ꯇꯤꯀꯦꯠ ꯂꯧꯔꯒ ꯁꯦ VIP counter, VIP ꯀꯩꯅꯣꯁꯤꯒ, ꯒꯦꯠꯁꯤꯒ ꯆꯪꯉꯦ꯫ ꯆꯪꯕꯒꯁꯦ ꯁꯥꯏꯠꯇ ꯏꯃꯥꯒꯤ ꯃꯨꯔꯇꯤ ꯂꯩꯔꯝꯃꯦ꯫ ꯃꯨꯔꯇꯤꯁꯤ ꯐꯖꯕꯅ ꯌꯦꯡꯕꯗ ꯈꯪꯗꯦ, ꯀꯦꯃꯦꯔꯥꯗꯗꯤ ꯀꯃꯥꯏꯅ ꯎꯔꯤꯕ ꯈꯪꯗꯦ, ꯃꯨꯔꯇꯤꯗꯤ ꯐꯖꯩ ꯌꯥꯝꯅ꯫ ꯑꯗꯨꯅꯤ ꯁꯦ ꯏꯃꯥꯒꯤ ꯃꯨꯔꯇꯤꯅꯤ꯫ ꯐꯖꯗ꯭ꯔꯥ ꯌꯦꯡꯉꯨꯁꯦ ꯃꯌꯥꯝ꯫ ꯑꯗꯨꯅꯤ, ꯑꯗꯣ ꯀ꯭ꯌꯨꯗꯣ ꯑꯩ ꯀꯣꯟꯅ ꯎꯠꯆꯔꯛꯀꯦ, ꯀ꯭ꯌꯨ ꯂꯦꯞꯅ ꯂꯩꯍꯧꯕꯁꯤꯡꯗꯣ꯫ ꯑꯗꯣ ꯑꯩꯈꯣꯏꯗꯤ VIP ticket ꯂꯧꯔꯒ ꯆꯪꯉꯦ, ꯀ꯭ꯌꯨꯗꯣ ꯂꯦꯞꯅꯤꯡꯗꯅ꯫ ꯇꯤꯀꯦꯠ ꯑꯃꯗ ꯂꯨꯄꯥ 50, ꯃꯤ ꯑꯃꯗ ꯂꯨꯄꯥ 50꯫ ꯑꯗꯨꯅꯤ, ꯑꯅꯤꯈꯛ ꯂꯧꯔꯒ ꯑꯩ ꯆꯪꯉꯦ꯫ ꯑꯁꯤꯅꯤ, ꯑꯁꯤꯒꯤꯁꯨ ꯃꯌꯥꯝ ꯀꯣ, ꯑꯩ ꯉꯁꯥꯏꯒꯤ ꯂꯥꯏꯇꯤꯡꯒꯤꯗꯨꯒ ꯑꯁꯤꯒ ꯑꯩ ꯄꯨꯟꯅ ꯚꯤꯗꯤꯑꯣ ꯑꯃ ꯑꯩ ꯑꯞꯂꯣꯗ ꯇꯧꯖꯔꯛꯀꯅꯤꯀꯣ ꯃꯌꯥꯝ꯫ ꯑꯁꯤꯒ ꯂꯩꯔꯦ ꯃꯌꯥꯝ, ꯉꯁꯥꯏꯒꯤ ꯀ꯭ꯌꯨꯗꯣ, ꯑꯗꯣ ꯀꯩꯅꯣꯒꯤ ꯆꯪꯕꯒꯤ, ꯄꯥꯟꯗꯥꯜ ꯃꯅꯨꯡ ꯆꯪꯕꯒꯤ ꯀ꯭ꯌꯨꯗꯣ꯫ ꯍꯧꯖꯤꯛꯇꯤ ꯈꯤꯇꯪ ꯀꯣꯝꯕꯤꯔꯝꯃꯦ, ꯉꯁꯥꯏꯗꯤ ꯃꯌꯥꯝ ꯃꯤ ꯐꯖꯅ ꯂꯩꯍꯧꯕꯅꯤ꯫ ꯑꯗꯣ ꯑꯁꯤꯒ ꯂꯦꯞꯅꯤꯡꯗꯅ ꯑꯩꯅ ꯑꯁꯣꯝꯗ ꯇꯤꯀꯦꯠ ꯂꯧꯔ ꯆꯪꯕꯅꯤ ꯃꯌꯥꯝ꯫ ꯑꯁꯤ ꯀ꯭ꯌꯨꯁꯤ ꯐꯖꯅ ꯂꯩꯔꯝꯕꯅꯤ ꯉꯁꯥꯏꯗꯤ, ꯍꯧꯖꯤꯛꯇꯤ ꯃꯤꯕꯨ ꯈꯔ ꯍꯥꯡꯉꯝꯃꯦ꯫ ꯑꯗꯨꯅꯤ ꯃꯌꯥꯝ꯫ ꯑꯗꯣ ꯃꯌꯥꯝ ꯚꯤꯗꯤꯑꯣꯁꯦ ꯇꯞ ꯇꯞ ꯇꯧꯅ ꯂꯣꯏꯁꯤꯜꯂꯦ ꯃꯌꯥꯝ꯫ ꯑꯗꯣ ꯃꯌꯥꯝ ꯚꯤꯗꯤꯑꯣꯁꯦ ꯂꯣꯏꯗ꯭ꯔꯤꯉꯩ ꯃꯃꯥꯡꯗ ꯄ꯭ꯂꯤꯖ ꯑꯩꯒꯤ ꯆꯦꯅꯦꯜ ꯑꯁꯦ ꯁꯕꯁꯀ꯭ꯔꯥꯏꯕ ꯇꯧꯕꯤꯔꯝꯃꯨꯀꯣ ꯃꯌꯥꯝ꯫ ꯁꯕꯁꯀ꯭ꯔꯥꯏꯕ ꯇꯧꯕ ꯀꯥꯎꯕꯤꯒꯅꯨ꯫ ꯑꯗꯣ ꯃꯅꯥꯛꯇ ꯂꯩꯕ ꯕꯦꯜ ꯑꯥꯏꯀꯟꯗꯨꯁꯨ ꯀ꯭ꯂꯤꯛ ꯇꯧꯕ ꯀꯥꯎꯕꯤꯒꯅꯨꯀꯣ ꯃꯌꯥꯝ꯫ ꯑꯗꯣ ꯚꯤꯗꯤꯑꯣꯁꯦ ꯌꯦꯡꯍꯟꯅꯤꯡꯉꯒꯅ ꯑꯇꯣꯞꯄ ꯃꯤꯗꯁꯨ ꯁꯤꯌꯔ ꯇꯧꯔꯒ ꯌꯦꯡꯍꯟꯕ ꯌꯥꯅꯤꯀꯣ ꯃꯌꯥꯝ꯫ ꯄ꯭ꯂꯤꯖ ꯀꯥꯎꯕꯤꯒꯅꯨ꯫ ꯑꯗꯣ ꯚꯤꯗꯤꯑꯣꯁꯦ, ꯗꯨꯔꯒꯥ ꯄꯨꯖꯥꯒꯤ ꯚꯤꯗꯤꯑꯣꯁꯦ ꯑꯩ ꯃꯇꯥꯡ ꯑꯁꯤꯗ ꯂꯣꯏꯁꯤꯜꯂꯒꯦ꯫ ꯑꯗꯣ ꯐꯪꯅꯔꯁꯤ ꯑꯩꯒꯤ ꯑꯅꯧꯕ ꯚꯤꯗꯤꯑꯣ ꯑꯃꯗꯀꯣ ꯃꯌꯥꯝ꯫ Thank you.